ꯑꯍꯥꯟꯕꯗ ꯃꯌꯥꯝ ꯄꯨꯝꯅꯃꯛꯄꯨ ꯈꯨꯔꯨꯝꯖꯔꯤ꯫ ꯉꯁꯤꯗꯒꯤ ꯃꯇꯝ ꯈꯔꯒꯤ ꯃꯃꯥꯡꯗ ꯑꯩꯈꯣꯏꯅ ꯁꯤꯒꯤ ꯍꯦꯛ ꯃꯐꯝꯁꯤꯃꯛꯇꯗ ꯏꯆꯟꯅꯨꯄꯤꯁꯤꯅ ꯃꯥꯒꯤ ꯄꯣꯛꯄꯗ ꯉꯥꯏꯔꯤꯕ ꯃꯆꯥꯁꯤ ꯎꯅꯖꯔꯕ ꯃꯇꯨꯡꯗ ꯍꯣꯁꯄꯤꯇꯥꯜ ꯑꯃꯗ ICUꯗ ꯂꯩꯕꯗꯒꯤ ꯁꯦꯜ ꯄꯤꯅꯤꯡꯉꯥꯏ ꯂꯩꯇꯕ ꯍꯥꯏꯕ ꯇꯥꯔꯦ꯫ ꯑꯗꯨꯒꯤ ꯃꯇꯨꯡꯗ ꯁꯦꯜꯗꯨ ꯂꯧꯔꯨꯔꯣ ꯍꯥꯏꯗꯅ ꯃꯃꯥ ꯊꯥꯗꯣꯔꯛꯑꯒ ꯃꯆꯥꯁꯤ ꯍꯣꯁꯄꯤꯇꯥꯜꯗꯨꯅ ꯂꯧꯍꯧꯕ ꯍꯥꯏꯕ ꯇꯥꯔꯦ꯫ ꯑꯗꯨꯒ ꯃꯗꯨꯒꯤ ꯃꯇꯨꯡꯗ ꯑꯩꯈꯣꯏꯅ ꯊꯥꯒꯠꯈꯤꯕ ꯚꯤꯗꯤꯑꯣ ꯑꯗꯨꯅ ꯚꯥꯏꯔꯦꯜ ꯑꯣꯏꯔꯛꯄꯗꯒꯤ ꯗꯥꯏꯃꯟꯒꯤ ꯐꯦꯃꯤꯂꯤ ꯃꯌꯥꯝ ꯂꯩꯕꯤꯔꯤꯕꯁꯤꯡꯅ ꯍꯥꯏ ꯇꯥꯔꯦ, ꯍꯧꯖꯤꯛꯇꯤ ꯃꯌꯥꯝꯅ ꯃꯇꯦꯡ ꯄꯥꯡꯕꯤꯔꯛꯇꯅ ꯃꯆꯤꯟ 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 ꯃꯌꯥꯝ ꯄꯨꯛꯆꯦꯜ ꯆꯥꯎꯔꯕ ꯀꯌꯥꯅ ꯃꯇꯦꯡ ꯄꯥꯡꯕꯤꯔꯛꯄꯗꯨꯅ ꯉꯁꯤꯗꯤ ꯍꯣꯁꯄꯤꯇꯥꯜꯗꯒꯤ ꯍꯥꯏ ꯇꯥꯔꯦ, ꯃꯌꯥꯝꯅ ꯃꯇꯦꯡ ꯄꯥꯡꯕꯤꯔꯛꯄ ꯄꯨꯝꯅꯃꯛꯅ ꯃꯇꯦꯡ ꯄꯥꯡ ꯄꯨꯂꯞ ꯄꯨꯟꯁꯤꯜꯂꯒ ꯂꯨꯄꯥ ꯂꯥꯈ 1ꯒꯤ ꯃꯌꯥꯗ ꯑꯉꯥꯡꯁꯤ ꯃꯃꯥꯁꯤꯒ ꯂꯩꯃꯤꯟꯅꯕ ꯐꯪꯖꯔꯦ꯫ ꯃꯁꯤ ꯄꯨꯝꯅꯃꯛ ꯂꯩꯄꯥꯛ ꯃꯤꯌꯥꯝꯕꯨ ꯍꯟꯅ ꯍꯟꯅ ꯊꯥꯒꯠꯆꯔꯤ꯫ ꯁꯤꯒꯨꯝꯕ ꯈꯨꯗꯣꯡꯊꯤꯕ ꯑꯃ ꯊꯣꯛꯂꯛꯄ ꯃꯇꯝꯗ ꯍꯥꯏꯕ ꯇꯥꯔꯦ, ꯌꯥꯝꯃꯟꯈꯤꯗꯅ ꯃꯌꯥꯝ ꯑꯋꯥ ꯑꯅꯥꯁꯤ ꯀꯗꯥꯏꯗ ꯀꯔꯤ ꯇꯧꯒꯗꯒꯦ ꯍꯥꯏꯕ ꯐꯥꯎꯕꯗ ꯌꯥꯝꯅ ꯂꯨꯕ ꯇꯥꯟꯖꯥ ꯑꯃꯗ ꯂꯩꯔꯕꯅꯤ꯫ ꯑꯗꯨꯕꯨ ꯃꯌꯥꯝ ꯄꯨꯝꯅꯃꯛꯅ ꯃꯃꯥ ꯃꯆꯥꯁꯤꯒꯤ ꯈꯟꯕꯤꯔꯀꯥꯟꯗ ꯗꯥꯏꯃꯟꯒꯤ ꯐꯦꯃꯤꯂꯤ ꯃꯌꯥꯝ ꯄꯨꯝꯅꯃꯛꯅ ꯃꯇꯦꯡ ꯄꯥꯡꯕꯤꯔꯛꯄ, ꯃꯤꯡ ꯑꯣꯏꯅ ꯂꯣꯏꯅ ꯄꯟꯖꯔꯨꯗ꯭ꯔꯒꯁꯨ ꯃꯇꯦꯡ ꯌꯥꯝꯅ ꯆꯥꯎꯅ ꯆꯥꯎꯅ ꯄꯥꯡꯕꯤꯔꯛꯂꯤꯕ ꯃꯌꯥꯝ, ꯑꯗꯨꯒ ꯑꯩꯈꯣꯏꯒꯤ ꯏꯆꯦ ꯀꯨꯟꯖꯔꯥꯅꯤ ꯄꯗꯃꯁ꯭ꯔꯤ, thank you so much, Madam Nandini, ꯑꯗꯨꯒ ꯑꯇꯩ ꯑꯇꯩ ꯃꯌꯥꯝ ꯄꯨꯝꯅꯃꯛ, ꯃꯩꯇꯩ ꯅꯣꯡꯆꯥ ꯏꯃꯥ ꯁꯔꯣꯖꯤꯅꯤ, ꯂꯩꯕꯤꯔꯤꯕ ꯃꯌꯥꯝ ꯄꯨꯝꯅꯃꯛ ꯑꯩ ꯂꯣꯏ ꯄꯟꯖꯗ꯭ꯔꯦ, ꯁꯨꯞꯆꯜꯂꯀꯥꯟꯗ ꯍꯥꯏꯕ ꯇꯥꯔꯦ꯫ ꯍꯟꯅ ꯍꯟꯅ ꯊꯥꯒꯠꯆꯔꯤ ꯃꯌꯥꯝ ꯄꯨꯝꯅꯃꯛꯅ ꯄꯥꯡꯕꯤꯔꯛꯄ ꯃꯇꯦꯡꯗꯨꯅ ꯉꯁꯤꯗꯤ ꯃꯃꯥ ꯃꯆꯥꯁꯤ ꯁꯤꯟꯅꯖꯔꯦ ꯍꯥꯏꯕꯗꯣ ꯃꯗꯨꯅꯤ ꯉꯁꯤ ꯎꯠꯆꯅꯤꯡꯗꯅ ꯑꯩꯈꯣꯏꯅ ꯇꯧꯖꯔꯤꯁꯦ꯫ ꯑꯗꯨꯒ ꯑꯩꯈꯣꯏꯒꯤ ꯂꯥꯛꯄꯤꯔꯤꯕ ꯅꯣꯡꯃꯩꯔꯥꯛꯄꯝ, ꯑꯩꯈꯣꯏꯒꯤ ꯕꯕꯤꯇꯥ, ꯃꯌꯥꯝ ꯄꯨꯝꯅꯃꯛꯅ ꯑꯄꯨꯟꯕ ꯁꯦꯟꯐꯝ ꯑꯃꯗ ꯍꯣꯁꯄꯤꯇꯥꯜꯗꯨꯗꯒꯤ ꯂꯧꯊꯣꯛꯆꯗꯅ ꯉꯁꯤꯗꯤ ꯃꯃꯥ ꯃꯆꯥꯁꯦ ꯈꯨꯠꯁꯤꯟꯅꯖꯔꯦ꯫ ꯑꯗꯣ ꯕꯕꯤꯇꯥꯅ ꯃꯌꯥꯝ ꯄꯨꯝꯅꯃꯛꯇ ꯍꯥꯏꯇꯥꯔꯦ, ꯇꯦꯡꯕꯥꯡꯕꯤꯔꯛꯄ ꯄꯨꯝꯅꯃꯛꯇ ꯋꯥꯍꯩ ꯑꯃꯅꯤꯇꯪ ꯊꯝꯕꯤꯁꯦ꯫ ꯑꯩꯒꯤ ꯏꯆꯥꯁꯦ ꯉꯁꯤ ꯁꯨꯃꯥꯏꯅ ꯂꯩꯃꯤꯟꯅꯕ ꯐꯪꯖꯔꯤꯁꯦ ꯃꯌꯥꯝꯒꯤ ꯃꯤꯅꯨꯡꯁꯤ, ꯃꯌꯥꯝꯒꯤ ꯊꯧꯖꯥꯟꯗꯒꯤꯅꯤ ꯑꯩ ꯍꯥꯏꯖꯅꯤꯡꯉꯤ꯫ ꯃꯌꯥꯝꯒꯤ ꯁꯤꯡꯕ ꯉꯝꯃꯔꯣꯏꯗꯕ ꯂꯃꯟ ꯂꯃꯟ ꯏꯃꯥ ꯏꯆꯥꯅ ꯇꯣꯟꯁꯤꯟꯖꯔꯦ꯫ ꯃꯌꯥꯝꯕꯨ ꯑꯩꯅ ꯍꯥꯏꯅꯤꯡꯉꯥꯏ ꯂꯩꯇꯅ ꯊꯥꯒꯠꯆꯩ꯫ ꯇꯧꯔꯨ ꯇꯧꯔꯨ ꯈꯨꯗꯤꯡꯃꯛꯇ ꯃꯥꯏ ꯄꯥꯛꯄ ꯑꯍꯦꯟꯕꯇ ꯑꯣꯏꯕꯤꯌꯨ꯫ ꯄꯨꯟꯁꯤ ꯁꯥꯡꯅ ꯅꯥꯗ ꯌꯦꯛꯇꯅ ꯃꯤꯄꯨꯝ ꯈꯨꯗꯤꯡꯃꯛ, ꯏꯃꯥ ꯏꯆꯥꯕꯨ ꯅꯨꯡꯁꯤꯕꯤꯕ ꯃꯤꯄꯨꯝ ꯈꯨꯗꯤꯡꯃꯛ ꯃꯥꯏ ꯄꯥꯛꯄꯗꯨ ꯑꯣꯏꯕꯤꯌꯨ ꯍꯥꯏꯖꯒꯦ꯫ ꯊꯥꯒꯠꯆꯔꯤ, ꯊꯥꯒꯠꯆꯔꯤ꯫ ꯍꯧꯖꯤꯛꯇꯤ ꯀꯞꯄ ꯌꯥꯗ꯭ꯔꯦ꯫ ꯑꯗꯨꯅ ꯀꯞꯄꯒ ꯃꯐꯝꯁꯤ ꯂꯥꯛꯈꯤꯕꯅꯤ, ꯍꯧꯖꯤꯛꯇꯤ ꯅꯣꯛꯑꯒ ꯍꯜꯂꯗꯧꯅꯤ ꯍꯥꯏꯇꯥꯔꯦ꯫ ꯑꯗꯨꯅ ꯑꯩ ꯏꯆꯥꯒꯤ ꯂꯩꯃꯤꯟꯅꯕꯒꯤ ꯅꯨꯡꯉꯥꯏꯕꯒꯤ ꯄꯤꯔꯦ ꯁꯥꯔꯒꯁꯦ꯫ ꯑꯣꯀꯦ, ꯑꯣꯀꯦ, ꯑꯣꯀꯦ꯫ ꯌꯥꯝ ꯅꯨꯡꯉꯥꯏꯔꯦ꯫ ꯃꯌꯥꯝ ꯄꯨꯝꯅꯃꯛꯅ ꯍꯧꯖꯤꯛꯇꯤ ꯃꯃꯥ ꯃꯆꯥ ꯃꯌꯥꯝꯒꯤ ꯃꯤꯅꯨꯡꯁꯤꯗꯒꯤ ꯑꯩꯒꯤ ꯏꯆꯥ ꯉꯁꯤꯗꯤ ꯇꯝꯄꯥꯛꯇ ꯄꯝꯕ ꯐꯪꯉꯤꯕꯅꯤ꯫ Thank you. ꯑꯩ ꯌꯥꯝ ꯅꯨꯡꯉꯥꯏꯖꯔꯦ꯫ ꯄꯨꯝꯅꯃꯛꯄꯨ ꯊꯥꯒꯠꯆꯔꯤ꯫ ꯃꯌꯥꯝꯅ ꯃꯈꯥ ꯇꯥꯅ ꯀꯩꯒꯨꯝꯕ ꯃꯇꯦꯡ ꯄꯥꯡꯕꯤꯅꯤꯡꯕ ꯂꯩꯔꯒꯁꯨ, ꯃꯥꯒꯤ ꯅꯝꯕꯔ ꯑꯃ ꯃꯈꯥꯗ ꯑꯩ ꯁꯤꯗ ꯍꯥꯞꯆꯔꯝꯒꯦ꯫ ꯃꯥ ꯃꯁꯥꯗ ꯍꯥꯟꯅ ꯄꯥꯎ ꯐꯥꯎꯕꯤꯔꯣ, ꯑꯗꯨꯒ ꯖꯤꯄꯦꯗꯨ ꯑꯗꯨꯝ ꯂꯧꯕꯤꯔꯒ ꯃꯈꯥ ꯇꯥꯅ ꯑꯗꯨꯝ ꯃꯇꯦꯡ ꯄꯥꯡꯕꯤꯕ ꯌꯥꯒꯅꯤ꯫ ꯑꯗꯨꯒ thank you all, ꯑꯩꯈꯣꯏꯒꯤ ꯗꯥꯏꯃꯟꯒꯤ ꯐꯦꯃꯤꯂꯤ ꯃꯦꯝꯕꯔ ꯄꯨꯝꯅꯃꯛ ꯂꯩꯕꯤꯔꯤꯕ ꯍꯥꯏꯇꯥꯔꯦ, ꯗꯣꯅꯔꯁ ꯌꯥꯎꯕ ꯌꯥꯎꯗꯕ ꯁꯤꯗꯗꯤ ꯄꯨꯂꯞ ꯍꯥꯏꯕ ꯇꯥꯔꯦ, ꯃꯅꯤꯄꯨꯔ ꯁꯅꯥ ꯂꯩꯕꯥꯛꯇ ꯂꯩꯕꯤꯔꯤꯕ ꯗꯥꯏꯃꯟꯕꯨ ꯅꯨꯡꯁꯤꯕꯤꯕ, ꯑꯗꯨꯒ ꯐꯦꯃꯤꯂꯤꯁꯤꯒꯤ ꯑꯋꯥꯕ ꯃꯇꯦꯡ ꯄꯥꯡꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯑꯁꯨꯝꯅ ꯄꯣꯛꯄꯗ ꯉꯥꯏꯔꯤꯕ ꯕꯕꯤꯇꯥꯒꯤ ꯃꯆꯥꯅꯨꯄꯤꯕꯨ ꯄ꯭ꯔꯥꯏꯚꯦꯠ ꯍꯣꯁꯄꯤꯇꯥꯜ ꯑꯃꯒꯤ ICUꯗ ꯂꯩꯔꯛꯄꯗ ꯏꯃꯨꯡ ꯃꯅꯨꯡꯅ ꯁꯦꯜ ꯄꯤꯕ ꯉꯝꯈꯤꯗꯦ꯫ ꯁꯦꯜ ꯂꯧꯔꯨꯅꯕꯒꯤꯗꯃꯛ ꯑꯉꯥꯡ ꯄꯣꯛꯄꯗ ꯉꯥꯏꯔꯤꯕꯤ ꯃꯃꯥ ꯑꯗꯨ ꯃꯌꯨꯝꯗ ꯊꯥꯗꯣꯔꯛꯈꯤ꯫ ꯎꯄꯥꯏ ꯂꯩꯖꯗꯕꯅ ꯗꯥꯏꯃꯟ TVꯒꯤ ꯄ꯭ꯂꯦꯠꯐꯣꯔꯝ ꯑꯁꯤꯗ ꯂꯥꯛꯇꯨꯅ ꯃꯤꯌꯥꯝꯗ ꯃꯇꯦꯡ ꯅꯤꯔꯛꯈꯤ꯫ ꯑꯃꯗꯤ ꯚꯤꯗꯤꯑꯣ ꯑꯁꯤꯕꯨ ꯌꯦꯡꯕꯤꯔꯨꯕ ꯏꯔꯩꯄꯥꯛꯆꯥ ꯄꯨꯝꯅꯃꯛꯅ ꯑꯉꯝ ꯑꯉꯝꯕ ꯃꯇꯦꯡ ꯄꯥꯡꯕꯤꯔꯛꯇꯨꯅ ꯂꯨꯄꯥ ꯂꯥꯈ 1 ꯍꯦꯟꯅ ꯃꯤꯌꯥꯝꯅ ꯃꯇꯦꯡ ꯄꯥꯡꯕꯤꯔꯛꯇꯨꯅ ꯉꯁꯤꯗꯤ ꯃꯃꯥ ꯃꯆꯥ ꯃꯌꯨꯝꯗ ꯂꯩꯖꯔꯤ꯫ ꯃꯁꯤꯒꯤꯗꯃꯛ ꯇꯧꯕꯤꯃꯜ ꯈꯪꯕ ꯂꯝꯗꯝ ꯑꯁꯤꯒꯤ ꯃꯤꯌꯥꯝ ꯄꯨꯝꯅꯃꯛꯄꯨ ꯏꯀꯥꯏ ꯈꯨꯝꯅꯖꯔꯤ꯫ ꯑꯋꯥ ꯑꯅꯥ ꯇꯥꯕ ꯀꯌꯥꯗꯤ ꯂꯦꯞꯇꯅ ꯃꯐꯝ ꯑꯁꯤꯗꯁꯨ ꯂꯥꯛꯂꯤ꯫ ꯃꯤꯄꯨꯝ ꯈꯨꯗꯤꯡꯃꯛ ꯃꯇꯦꯡ ꯄꯥꯡꯕꯗꯤ ꯉꯝꯗꯦ, ꯑꯗꯨꯕꯨ ꯃꯤꯌꯥꯝꯒꯤ ꯏꯃꯣꯁꯟꯅ ꯍꯦꯜꯂꯕꯗꯤ ꯑꯉꯝꯕ ꯈꯔꯗꯤ ꯑꯗꯨꯃꯛ ꯄꯥꯡꯖꯔꯤ꯫ ꯊꯥꯒꯠꯆꯔꯤ ꯄꯨꯝꯅꯃꯛꯄꯨ꯫ ꯑꯗꯨ ꯕꯕꯤꯇꯥ ꯅꯥꯃꯩꯔꯥꯄꯝ, ꯃꯄꯨꯔꯣꯏꯕ ꯅꯥꯃꯩꯔꯥꯄꯝ ꯏꯕꯣꯍꯟꯕꯤ ꯅꯣꯡꯒ꯭ꯔꯦꯟꯗꯒꯤ, ꯑꯗꯨꯒ ꯃꯥꯒꯤ ꯃꯆꯥꯁꯤ ꯎꯅꯔꯕ ꯃꯇꯨꯡꯗ ꯑꯩꯈꯣꯏꯒꯤ ꯍꯣꯁꯄꯤꯇꯥꯜꯒꯤ ꯆꯥꯎꯔꯕ ꯁꯦꯟꯐꯝ ꯑꯃ ꯄꯤꯕ ꯉꯝꯗꯕꯗꯨ ꯑꯩꯈꯣꯏ ꯃꯐꯝꯁꯤꯗ ꯏꯆꯜꯁꯤꯅ ꯂꯥꯛꯑꯒ ꯃꯇꯦꯡ ꯄꯥꯡꯕꯤꯌꯣꯅ ꯍꯥꯏꯔꯕꯗꯒꯤ, ꯃꯌꯥꯝ ꯄꯨꯝꯅꯃꯛꯅ ꯍꯥꯏꯇꯥꯔꯦ, ꯚꯤꯗꯤꯑꯣꯁꯤ ꯚꯥꯏꯔꯦꯜ ꯑꯣꯏꯔꯛꯄꯗꯒꯤ ꯃꯇꯦꯡ ꯄꯥꯡꯅꯔꯛꯇꯅ, ꯂꯨꯄꯥ ꯂꯥꯈ 1ꯒꯤ ꯃꯌꯥꯗ ꯑꯩꯈꯣꯏꯒꯤ ꯑꯉꯥꯡꯁꯤ ꯂꯧꯊꯣꯛꯄꯗ ꯍꯥꯏꯕ ꯇꯥꯔꯦ, ꯉꯁꯤꯗꯤ ꯃꯃꯥ ꯃꯆꯥ ꯂꯩꯕ ꯐꯪꯗꯕꯗꯨ ꯁꯦꯜ ꯄꯤꯕ ꯉꯝꯗꯦ ꯍꯥꯏꯗꯨꯅ ꯃꯃꯥ ꯊꯥꯗꯣꯔꯛꯈ꯭ꯔꯕꯅꯤ꯫ ꯑꯗꯨꯒꯤ ꯃꯇꯨꯡꯗ ꯃꯌꯥꯝꯒꯤ ꯃꯇꯦꯡꯗꯒꯤ ꯍꯥꯏꯕ ꯇꯥꯔꯦ, ꯍꯧꯖꯤꯛꯇꯤ ꯃꯃꯥꯒ ꯃꯆꯥꯒꯁꯤ ꯄꯨꯟꯅ ꯂꯩꯃꯤꯟꯅꯔꯦ꯫ ꯑꯗꯨꯕꯨ ꯄꯨꯝꯅꯃꯛꯁꯦ ꯆꯤꯔꯕ ꯇꯥꯟꯐꯝ ꯑꯁꯤꯗ ꯂꯩꯄꯥꯛ ꯃꯤꯌꯥꯝꯒꯤ ꯃꯇꯦꯡꯅ, ꯑꯗꯨꯒ ꯏꯃꯥ ꯑꯩꯈꯣꯏꯒꯤ ꯁꯔꯣꯖꯤꯅꯤ, ꯑꯗꯨꯒ ꯄꯗꯃꯁ꯭ꯔꯤ ꯅꯥꯃꯩꯔꯥꯄꯝ ꯀꯨꯟꯖꯔꯥꯅꯤ, ꯑꯗꯨꯒ ꯑꯗꯨ ꯈꯛꯇ ꯅꯠꯇꯅ ꯑꯩꯈꯣꯏꯒꯤ ꯃꯦꯗꯥꯝ ꯅꯟꯗꯤꯅꯤ, ꯃꯩꯇꯩ ꯅꯣꯡꯁꯥ, ꯑꯗꯨꯒ ꯗꯥꯏꯃꯟꯒꯤ ꯐꯦꯃꯤꯂꯤ ꯃꯦꯝꯕꯔ ꯑꯣꯜ ꯂꯩꯕꯤꯔꯤꯕ ꯃꯌꯥꯝ ꯄꯨꯝꯅꯃꯛ ꯍꯟꯅ ꯍꯟꯅ ꯊꯥꯒꯠꯆꯔꯤ꯫ ꯄꯨꯝꯅꯃꯛ ꯃꯤꯡ ꯄꯟꯗꯕ ꯌꯥꯎꯔꯁꯨ ꯉꯥꯛꯄꯤꯒꯅꯤ꯫ ꯃꯌꯥꯝ ꯄꯨꯝꯅꯃꯛꯅ ꯃꯇꯦꯡ ꯄꯥꯡꯕꯤꯗꯨꯅ ꯑꯩꯈꯣꯏ ꯐꯦꯃꯤꯂꯤꯒꯤ ꯁꯤꯒꯨꯝꯕ ꯃꯇꯝꯗ ꯃꯤꯌꯥꯝꯒꯤ ꯑꯋꯥ ꯑꯅꯥ ꯄꯥꯡꯕꯤꯕ ꯑꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯃꯇꯨꯡꯗꯁꯨ ꯀꯌꯥ ꯑꯃ ꯂꯥꯛꯄ ꯃꯇꯝꯗ ꯑꯩꯈꯣꯏ ꯇꯣꯏꯅ ꯅꯠꯇ꯭ꯔꯕꯁꯨ ꯑꯃꯨꯛꯃꯨꯛ ꯁꯨꯃꯥꯏꯅ ꯃꯇꯦꯡ ꯄꯥꯡꯃꯤꯟꯅꯗꯨꯅ ꯑꯩꯈꯣꯏ ꯍꯤꯡꯕꯒꯤ ꯃꯍꯥꯎꯗꯨ ꯄꯨꯟꯅ ꯂꯧꯃꯤꯟꯅꯁꯤ꯫ ꯈꯨꯔꯨꯝꯖꯔꯤ꯫